ꯑꯆꯧꯕ ꯄꯥꯝꯕꯤ ꯑꯃ ꯃꯔꯨ ꯃꯆꯥꯗꯒꯤ ꯆꯣꯡꯈꯠꯂꯛꯑꯒ ꯄꯥꯝꯕꯤ ꯑꯆꯧꯕ ꯑꯣꯜꯂꯛꯄꯒꯨꯝ ꯏꯃꯥ ꯂꯩꯄꯥꯛ ꯉꯁꯤ ꯑꯩꯒꯤ ꯏꯔꯝꯗꯝ ꯉꯁꯤꯅ ꯃꯅꯤꯄꯨꯔ ꯍꯥꯏꯅ ꯈꯪꯅꯔꯤꯕ ꯑꯩꯈꯣꯏꯒꯤ ꯑꯇꯣꯞꯄ ꯃꯃꯤꯡ ꯑꯃꯅ ꯀꯪꯂꯩꯄꯥꯛ ꯍꯥꯏꯅꯁꯨ ꯈꯪꯅꯕ ꯂꯩꯄꯥꯛꯁꯤꯒꯤ ꯃꯔꯨ ꯃꯌꯣꯟꯁꯤꯗꯒꯤ ꯆꯣꯡꯈꯠꯂꯛꯈꯤꯕ ꯀꯪꯂꯥꯒꯤ ꯁꯦꯡꯂꯕ ꯃꯐꯝ ꯑꯁꯤꯗꯅꯤ ꯑꯩꯅ ꯉꯁꯤ ꯂꯦꯞꯆꯔꯒ ꯏꯔꯩꯆꯥꯁꯤꯡꯗ ꯀꯔꯤꯒꯨꯝꯕ ꯋꯥꯐꯝ ꯈꯔ ꯊꯝꯖꯅꯤꯡꯗꯨꯅ ꯑꯩꯅ ꯂꯥꯛꯄꯅꯤ꯫ ꯍꯧꯔꯛꯈꯤꯕ ꯏꯔꯩꯄꯥꯛꯁꯦ ꯁꯤꯗꯒꯤ ꯃꯌꯣꯟ ꯆꯣꯡꯂꯛꯈꯤꯕ ꯏꯔꯩꯄꯥꯛꯁꯤ ꯃꯇꯝꯒꯤ ꯃꯇꯨꯡ ꯏꯟꯅ ꯁꯛꯐꯝ ꯀꯌꯥ ꯑꯣꯟꯈꯔꯦ꯫ ꯅꯤꯡꯊꯧ ꯄꯥꯜꯂꯝꯕꯗꯒꯤ ꯃꯤꯌꯥꯝꯅ ꯈꯟꯕ ꯂꯩꯄꯥꯛ, ꯃꯤꯌꯥꯝꯅ ꯃꯁꯥꯅ ꯈꯟꯖꯕ ꯃꯤꯌꯥꯝꯒꯤ ꯑꯣꯏꯕ ꯂꯩꯉꯥꯛ ꯂꯩꯖꯗꯨꯅ ꯍꯣꯡꯂꯛꯈꯤꯕ ꯁꯛꯂꯣꯟ ꯀꯌꯥꯁꯨ ꯂꯣꯡꯂꯦ꯫ ꯑꯩꯈꯣꯏꯒꯤ ꯅꯨꯡꯒꯤ ꯑꯣꯏꯕ ꯄꯨꯛꯅꯤꯡ ꯑꯃꯁꯨꯡ ꯊꯋꯥꯏꯒꯤ ꯃꯥꯒꯤ ꯃꯅꯨꯡꯒꯤ ꯑꯣꯏꯕ ꯄꯣꯠꯇꯣ ꯃꯄꯥꯟ ꯁꯛꯅ ꯁꯟꯗꯣꯔꯛꯄꯗꯣ ꯃꯅꯨꯡꯒꯤ ꯁ꯭ꯄꯤꯔꯤꯠ, ꯃꯗꯨꯒꯤ ꯃꯅꯨꯡꯗ ꯂꯩꯕ ꯑꯩꯈꯣꯏꯒꯤ ꯊꯋꯥꯏ ꯍꯥꯏꯕ ꯇꯥꯔꯦ, ꯃꯗꯨꯒꯤ ꯃꯐꯝꯁꯤꯗꯅꯦ ꯑꯩꯅ ꯂꯦꯞꯄꯤꯔꯤꯁꯤ꯫ ꯑꯁꯤꯒꯨꯝꯂꯕ ꯉꯁꯤꯒꯤ ꯃꯤꯌꯥꯝꯒꯤ ꯋꯥꯈꯜꯂꯣꯟ ꯐꯣꯡꯗꯣꯛꯄ ꯉꯝꯕ ꯃꯇꯝ ꯑꯃꯗ ꯃꯤꯌꯥꯝꯅ ꯊꯣꯝꯖꯤꯜꯂꯛꯇꯨꯅ ꯃꯁꯤꯒꯤ ꯃꯃꯥꯡ ꯑꯁꯤꯗ ꯂꯩꯔꯒ ꯂꯥꯛꯈꯤꯕ 1891ꯒꯤ 1992ꯒꯤ ꯃꯇꯝꯗ ꯊꯣꯛꯈꯤꯕ ꯊꯧꯗꯣꯛꯇꯨꯗ ꯃꯅꯤꯄꯨꯔꯒꯤ ꯅꯤꯡꯇꯝꯕ ꯑꯃꯁꯨꯡ ꯃꯅꯤꯄꯨꯔꯒꯤ ꯏꯖꯠ, ꯃꯅꯤꯄꯨꯔꯒꯤ ꯅꯨꯡꯉꯥꯏ ꯌꯥꯏꯐꯕꯕꯨ ꯁꯤꯡꯅꯔꯛꯄ ꯀꯥꯡꯕꯨ ꯐꯥꯔꯒ ꯃꯐꯝ ꯑꯁꯤꯗ ꯋꯥꯌꯦꯟꯈꯤꯕ ꯑꯃꯁꯨꯡ ꯃꯈꯣꯏꯒꯤ ꯃꯣꯡꯐꯝ ꯂꯩꯔꯝꯃꯤꯕ ꯃꯐꯝ ꯑꯁꯦ ꯃꯁꯤꯗ ꯑꯩꯅ ꯉꯁꯤ ꯍꯥꯏꯖꯔꯤꯕꯁꯦ ꯏꯕꯨꯙꯧ ꯄꯥꯈꯪꯕꯒꯤ ꯃꯤꯡꯂꯦꯟꯕꯨ ꯊꯃꯣꯏ ꯆꯦꯠꯅ ꯀꯣꯟꯖꯔꯒ ꯍꯥꯏꯔꯤꯕꯁꯤ ꯑꯁꯤꯒꯨꯝꯕ ꯃꯤꯌꯥꯝꯒꯤ ꯍꯧꯒꯠꯂꯤꯕ ꯃꯅꯤꯄꯨꯔꯕꯨ ꯊꯨꯒꯥꯏꯒꯦꯅ ꯍꯟꯗꯛ ꯁꯤꯜꯂꯛꯏꯕꯁꯦ ꯆꯍꯤ ꯂꯤꯁꯤꯡ ꯆꯥ ꯀꯌꯥ ꯂꯩꯔꯕ ꯏꯔꯝꯗꯝ ꯑꯁꯤꯗ ꯑꯩꯈꯣꯏꯒꯤ ꯁꯦꯒꯥꯏꯗꯨꯅ ꯃꯈꯣꯏꯕꯨ ꯃꯆꯦꯠ ꯃꯆꯦꯠ ꯊꯨꯒꯥꯏꯒꯦꯅ ꯍꯥꯏꯅ ꯍꯣꯠꯅꯔꯛꯄꯁꯤꯗ ꯑꯩꯈꯣꯏꯒꯤ ꯃꯔꯛꯇ ꯈꯨꯔꯛꯀꯤ ꯏꯅ ꯂꯥꯏ ꯁꯥꯕꯒꯨꯝ ꯃꯤꯌꯥꯝꯒꯤ ꯊꯃꯣꯏꯅꯤꯡ ꯑꯣꯏꯕ ꯋꯥꯈꯜꯂꯣꯟ ꯐꯣꯡꯗꯣꯛꯄ ꯉꯝꯍꯟꯗꯕ, ꯑꯀꯤ ꯀꯨꯆꯨ ꯄꯣꯛꯍꯟꯗꯅ ꯃꯃꯥ ꯃꯕꯦꯟꯗ ꯐꯥꯎꯕ ꯈꯨꯠ ꯊꯥꯕ ꯉꯝꯕꯒꯤ ꯇꯧꯔꯛꯂꯤꯕꯁꯦ ꯏꯕꯨꯙꯧ ꯄꯥꯈꯪꯕ ꯁꯣꯏꯗꯅ ꯅꯣꯡꯃꯗꯤ ꯃꯈꯣꯏ ꯋꯥꯔꯛꯂꯛꯀꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯑꯗꯨꯕꯨ ꯂꯩꯍꯧꯔꯤꯕ ꯃꯤꯌꯥꯝꯁꯤꯡꯅꯁꯨ ꯑꯩꯈꯣꯏꯅ ꯈꯟꯒꯗꯕꯗꯤ ꯏꯔꯩꯄꯥꯛꯄꯨ ꯁꯤꯡꯅꯔꯛꯂꯤꯕ ꯄꯨꯝꯅꯃꯛꯄꯨ ꯏꯕꯨꯙꯧ ꯄꯥꯈꯪꯕꯒꯤ ꯃꯤꯡꯖꯦꯟꯁꯦ ꯊꯃꯣꯏ ꯆꯦꯠꯅ ꯁꯣꯜꯂꯒ ꯑꯣꯏꯖ ꯇꯥꯟꯖꯕ ꯇꯥꯜꯂꯛꯏꯕ, ꯃꯁꯥꯒꯤ ꯑꯣꯏꯖꯕ ꯇꯥꯜꯂꯒ ꯁꯦꯟ ꯊꯨꯝ ꯈꯔꯒꯤꯗꯃꯛꯇ ꯑꯉꯝꯕ ꯈꯔꯅ ꯏꯟꯁꯤꯜꯂꯒ ꯃꯄꯥꯟꯒꯤ ꯃꯤ ꯈꯔꯒ ꯈꯨꯠ ꯃꯥꯟꯅꯔꯒ ꯑꯩꯈꯣꯏ ꯃꯤꯌꯥꯝꯕꯨ ꯅꯝꯊꯅꯕ ꯍꯣꯠꯅꯔꯛꯏꯕꯁꯦ ꯃꯁꯤ ꯇꯧꯕꯤꯗꯕ ꯐꯩ꯫ ꯑꯩꯈꯣꯏꯒꯤ ꯏꯔꯩꯆꯥ ꯑꯣꯏꯔꯒꯗꯤ ꯃꯁꯤ ꯇꯪꯗꯨ ꯂꯩꯇꯥꯅ ꯁꯥꯟꯇꯤ ꯑꯣꯏꯅ ꯄꯥꯡꯊꯣꯛꯄ ꯐꯩ꯫ ꯃꯁꯤꯗ ꯀꯩꯒꯨꯝꯕ ꯄꯥꯡꯊꯣꯛꯍꯟꯗ꯭ꯔꯕ ꯃꯤꯁꯤꯡꯗꯨꯗꯤ ꯑꯩꯅ ꯉꯁꯥꯏ ꯍꯥꯏꯖꯕꯗꯨꯅꯤ, ꯏꯔꯝꯗꯝ ꯑꯁꯤꯒꯤ ꯃꯌꯣꯟ ꯆꯣꯡꯂꯛꯈꯤꯕ ꯃꯈꯣꯡꯁꯤꯗꯒꯤ ꯑꯩꯅ ꯉꯁꯤ ꯍꯥꯏꯖꯔꯤꯕꯁꯤꯅꯤ ꯏꯕꯨꯙꯧ ꯄꯥꯈꯪꯕꯅ ꯃꯈꯣꯏ ꯀꯩꯗꯧꯅꯨꯡꯗ ꯃꯈꯣꯏꯕꯨ ꯉꯥꯛꯄꯤꯔꯣꯏ, ꯆꯥꯔꯣꯟ ꯁꯨꯔꯣꯟꯇꯅ ꯃꯈꯣꯏ ꯂꯥꯏꯆꯨꯒꯅꯤ ꯑꯃꯁꯨꯡ ꯃꯈꯣꯏꯗ ꯇꯥꯔꯛꯀꯗꯕ ꯑꯋꯥ ꯑꯅꯥ ꯄꯨꯝꯅꯃꯛꯇꯣ ꯏꯕꯨꯙꯧ ꯄꯥꯈꯪꯕꯅ ꯉꯁꯤ ꯃꯁꯨ ꯑꯩꯅ ꯂꯦꯞꯄꯤꯕꯁꯤꯗ ꯑꯩꯅ ꯄꯦꯟꯗꯗꯅ ꯐꯣꯡꯂꯛꯏꯕꯁꯦ ꯏꯕꯨꯙꯧꯅ ꯁꯣꯏꯅ ꯈꯪꯉꯝꯒꯅꯤ꯫ ꯂꯩꯄꯥꯛꯁꯦ ꯇꯪꯗꯨ ꯂꯩꯇꯥꯕ ꯅꯨꯡꯉꯥꯏ ꯌꯥꯏꯐꯕ ꯍꯣꯠꯅꯕꯗ ꯄꯨꯟꯅ ꯍꯣꯠꯅꯃꯤꯟꯅꯁꯤ꯫ ꯃꯁꯤꯗ ꯈꯨꯔꯛꯀꯤꯅ ꯂꯥꯏ ꯁꯥꯔꯛꯏꯕ ꯌꯥꯎꯔꯕ ꯄꯨꯝꯅꯃꯛꯇꯣ ꯂꯦꯞꯄꯤꯌꯨ, ꯀꯩꯁꯨ ꯀꯥꯟꯅꯔꯣꯏ, ꯀꯨꯏꯁꯨ ꯀꯨꯏꯔꯣꯏ꯫ ꯃꯁꯤ ꯑꯩ ꯃꯤꯌꯥꯝꯗ ꯑꯃꯁꯨꯡ ꯑꯩꯒꯤ ꯏꯔꯩꯆꯥꯁꯤꯡꯗ ꯑꯩꯅ ꯊꯝꯖꯅꯤꯡꯗꯅ ꯉꯁꯤ ꯍꯧꯔꯤꯃꯈꯩ ꯑꯩꯅ ꯉꯁꯤ ꯑꯩ ꯀꯪꯂꯥꯒꯤ ꯁꯦꯡꯂꯕ ꯃꯐꯝꯁꯤꯗ ꯂꯥꯛꯆꯕꯅꯤ꯫ ꯈꯨꯔꯨꯝꯖꯔꯤ꯫